ꯈꯨꯔꯨꯝꯖꯔꯤ ꯑꯩꯒꯤ ꯁꯩꯔꯦꯡꯒꯤ ꯃꯃꯤꯡ ꯊꯃꯣꯏ ꯂꯀꯥꯗ ꯄꯨꯟꯁꯤꯒꯤ ꯇꯣꯔꯕꯥꯜꯁꯤꯗ 이khꯪ ꯈꯪꯍꯧꯗꯅ ꯍꯨꯝꯂꯛꯈꯤ ꯁꯖꯤꯕꯨꯒꯤ ꯑꯉꯥꯎꯕ ꯅꯣꯡꯂꯩ ꯑꯃ ꯅꯣꯡꯊꯥꯡ ꯂꯩꯕꯒꯤ ꯃꯇꯧꯒꯨꯝ ꯐꯥꯎꯔꯛꯈꯤ ꯑꯀꯤꯕ ꯑꯃꯒꯤ ꯃꯩꯁꯥ ꯑꯉꯛꯄ ꯁꯛꯂꯣꯟꯗꯨꯒꯤ ꯑꯗꯨꯕꯨ ꯌꯥꯎꯔꯤ ꯑꯀꯤꯕ ꯁꯛꯂꯣꯟꯗꯨꯗ ꯅꯨꯡꯁꯤꯕꯒꯤ ꯏꯊꯛ ꯑꯃ ꯌꯦꯅꯤꯡ ꯊꯥꯒꯤ ꯈꯜꯂꯤ ꯑꯌꯨꯛ ꯅꯨꯡꯊꯤꯟ ꯅꯨꯃꯤꯗꯥꯡ ꯂꯩꯇꯥꯗꯅ ꯋꯥꯈꯜ ꯄꯨꯛꯅꯤꯡ ꯊꯃꯣꯏꯁꯤꯅ ꯅꯣꯡꯂꯩ ꯃꯥꯒꯤ ꯁꯍꯨꯝꯗꯨꯗ ꯑꯣꯏꯔꯤꯒꯗ꯭ꯔꯥ ꯃꯄꯨꯝ ꯃꯊꯥ ꯑꯉꯥꯎꯕ ꯁꯖꯤꯕꯨ ꯊꯥꯔꯤ ꯈꯣꯏꯔꯥꯡꯕꯁꯨ ꯄꯣꯛꯍꯜꯂꯤ ꯆꯤꯡꯅꯗꯕꯁꯨ ꯉꯝꯗꯦ ꯊꯃꯣꯏꯁꯤꯅ 이ꯀꯪ ꯊꯣꯛꯂꯕ ꯄꯨꯟꯁꯤꯁꯤꯡ ꯂꯧꯔꯥꯡ ꯁꯨꯔꯤꯕꯁꯤꯡ ꯀꯥꯡꯈꯨꯜꯗ ꯀꯪꯂꯒꯗꯕ ꯍꯧꯉꯥꯁꯤꯡ ꯀꯔꯤ ꯀꯔꯝꯕ ꯋꯥꯈꯜꯕꯨ ꯈꯜꯂꯤꯒꯕ ꯍꯦ ꯁꯖꯤꯕꯨꯒꯤ ꯑꯉꯥꯎꯕ ꯅꯣꯡꯂꯩ ꯅꯍꯥꯛꯀꯤ ꯅꯣꯡꯂꯩꯗ ꯌꯥꯎꯔꯤꯕ ꯅꯨꯡꯁꯤꯕꯒꯤ ꯁꯛꯂꯣꯟꯁꯤꯅ ꯈꯤꯛꯂꯨꯒꯕ ꯋꯥꯛꯆꯤꯡ ꯅꯣꯡꯃꯤꯠ ꯑꯣꯏꯅ ꯑꯅꯧꯕ ꯌꯦꯅꯤꯡꯊꯥ ꯑꯃꯒꯤ ꯄꯨꯝꯅꯃꯛ ꯈꯨꯔꯨꯝꯖꯔꯤ